ꯃꯅꯤꯄꯨꯔꯤ ꯋꯥꯔꯤ꯫ Click the subscribe button and press bell icon to know latest new videos. ꯃꯥꯒꯤ ꯀꯥꯗ ꯇꯞꯅ ꯐꯝꯊꯔꯛꯑꯦ ꯐꯃꯨꯡꯗ, ꯑꯗꯨꯒ ꯐꯤꯔꯣꯜ ꯍꯣꯡꯗꯣꯛꯑꯦ꯫ ꯃꯃꯥꯅ ꯄꯥꯈꯠꯇꯅ ꯀꯧꯔꯛꯏ, "ꯏꯕꯨꯡꯉꯣ, ꯅꯪꯕꯨ ꯀꯩꯗꯧꯔꯤꯅꯣ ꯍꯥꯏꯕ? ꯅꯈꯣꯡꯗꯣ ꯏꯃꯥ ꯌꯦꯡꯒꯦꯁꯦ꯫" ꯃꯃꯥꯅ ꯌꯦꯡꯕꯗꯗꯤ ꯃꯥꯒꯤ ꯈꯨꯔꯨꯗ ꯄꯣꯝꯈꯠꯄꯗꯨ ꯎꯔꯝꯃꯤ꯫ ꯃꯃꯥꯅ, "ꯁꯦ, ꯀꯩꯗꯧꯕꯗ ꯇꯧꯔꯤꯅꯣ ꯍꯥꯏꯌꯣꯕ, ꯄꯣꯝꯂꯒ ꯂꯥꯛꯏꯁꯦ?" ꯄ꯭ꯔꯀꯥꯁ ꯁꯣꯔ ꯁꯥꯡꯅ ꯍꯣꯟꯗꯣꯛꯑꯦ, ꯑꯗꯨꯒ, "ꯏꯃꯥ, ꯑꯩ ꯉꯁꯤ ꯍꯜꯂꯛꯄꯗ ꯑꯩꯅ ꯇꯣꯡꯕ ꯒꯥꯔꯤꯗꯣ ꯑꯗꯨꯒ ꯑꯇꯣꯞꯄ ꯑꯃꯒ ꯊꯦꯡꯒꯥꯏꯅꯕꯅꯤ, ꯑꯗꯨꯗ ꯌꯩꯁꯤꯟꯈꯤꯕꯅꯤ꯫" ꯃꯃꯥꯅ, "ꯑꯦ, ꯏꯃꯥꯗꯤ ꯃꯥꯡꯂꯦꯗꯅ, ꯀꯗꯥꯏꯗ ꯁꯣꯛꯀꯦ ꯑꯇꯩꯗꯤ? ꯒꯥꯔꯤꯗꯨꯗꯤ ꯀꯃꯥꯏ ꯇꯧꯔꯦ? ꯃꯤ ꯑꯇꯩꯗꯤ?" "ꯏꯃꯥ, ꯀꯩꯁꯨ ꯑꯁꯣꯛ ꯑꯄꯟ ꯌꯥꯎꯗꯦꯗ꯫ ꯒꯥꯔꯤꯗꯣ ꯍꯥꯏꯐꯦꯠ ꯃꯇꯥꯏꯗꯤ ꯈꯔꯗꯤ ꯁꯣꯛꯑꯦ꯫ ꯃꯤꯁꯨ ꯊꯤꯅ ꯁꯣꯛꯄ ꯑꯃꯠꯇ ꯌꯥꯎꯗꯦꯗ꯫" "ꯑꯩꯈꯣꯏ ꯏꯃꯥꯁꯤꯗꯤ ꯄꯥꯈꯠꯂꯤ ꯃꯥꯜꯂꯦ꯫ ꯑꯩ ꯀꯩꯁꯨ ꯇꯧꯔꯣꯏꯌꯦ꯫" ꯃꯃꯥꯅ, "ꯑꯉꯥꯎꯕ, ꯄꯥꯈꯠꯇ꯭ꯔꯗꯤ ꯀꯩꯅꯣ? ꯒꯥꯔꯤ ꯑꯦꯛꯁꯤꯗꯦꯟ ꯇꯧꯔꯒꯕꯨ꯫ ꯅꯣꯏꯅꯗꯤ ꯈꯪꯉꯣꯏ, ꯃꯃꯥ ꯃꯄꯥꯅ ꯃꯆꯥꯒꯤ ꯀꯌꯥꯝ ꯋꯥꯖꯒꯦꯗꯣ꯫ ꯅꯣꯏꯁꯨ ꯍꯌꯦꯡꯋꯥꯏ ꯅꯌꯨꯝ ꯄꯥꯜꯂꯀꯥꯟꯗ ꯈꯪꯂꯛꯀꯅꯤ꯫" "ꯏꯃꯥ, ꯌꯥꯔꯦꯁꯦ, ꯑꯩ ꯉꯥꯏꯍꯥꯛꯇ ꯄꯣꯊꯥꯒꯦ꯫" ꯃꯃꯥꯅ, "ꯐꯔꯦ, ꯐꯔꯦ, ꯄꯣꯊꯥꯔꯣ ꯑꯗꯨꯗꯤ꯫ ꯍꯣꯔꯦꯟ ꯏꯃꯥ ꯍꯤꯗꯥꯛ ꯌꯩꯕꯤꯔꯒꯦꯁꯦ꯫" ꯑꯁꯨꯝꯅ ꯃꯆꯥꯅ ꯄꯣꯊꯥꯈ꯭ꯔꯕꯗ ꯃꯃꯥꯗꯣ ꯃꯊ꯭ꯋꯥꯏ ꯋꯥꯕꯗꯨ ꯐꯈ꯭ꯔꯦ꯫ ꯅꯨꯡꯁꯤꯅꯕ ꯈꯨꯗꯤꯡ ꯊꯨꯡꯅꯒꯅꯤ ꯍꯥꯏꯕ ꯂꯩꯇꯦ, ꯑꯗꯨꯕꯨ ꯊꯃꯣꯏ ꯁꯦꯡꯅ ꯅꯨꯡꯁꯤꯕ ꯀꯅꯥꯒꯤ ꯃꯐꯝꯗꯗꯤ ꯃꯇꯝ ꯆꯨꯞꯄꯗ ꯃꯃꯤ ꯇꯥꯔꯒ ꯂꯩꯍꯧꯏ꯫ ꯑꯀꯪꯕ ꯃꯔꯨꯚꯨꯃꯤꯒꯤ ꯂꯩꯉꯣꯏꯊꯛꯇ ꯇꯥꯕ ꯃꯃꯤꯗꯤ ꯅꯣꯡꯃ ꯁꯣꯏꯗꯅ ꯃꯨꯠꯈꯤꯕ ꯌꯥꯏ, ꯑꯗꯨꯕꯨ ꯊꯃꯣꯏ ꯁꯦꯡꯅ ꯅꯨꯡꯁꯤꯕ ꯑꯃꯒꯤ ꯊꯃꯣꯏꯗ ꯇꯥꯈꯤꯕ ꯃꯃꯤꯗꯤ ꯅꯣꯡꯖꯨ ꯀꯌꯥꯅ ꯆꯥꯝꯂꯕꯁꯨ ꯀꯣꯛꯇꯅ ꯂꯩꯍꯧꯒꯅꯤ꯫ ꯀꯨꯏꯔ ꯀꯨꯏꯔꯒ ꯃꯌꯦꯛ ꯁꯦꯡꯂꯛꯄꯅꯤ꯫ ꯃꯁꯤꯕꯨ ꯑꯁꯦꯡꯕ ꯅꯨꯡꯁꯤꯕ ꯅꯠꯇꯕ꯭ꯔꯥ? ꯍꯥꯏꯅꯕ ꯂꯩ, ꯅꯨꯡꯁꯤꯕꯒꯤ ꯑꯇꯣꯞꯄ ꯃꯒꯨꯟꯗꯤ ꯀꯠꯊꯣꯛꯄꯅꯤ꯫ ꯊꯃꯣꯏ ꯁꯦꯡꯅ ꯃꯥꯒꯤꯗꯃꯛ ꯀꯠꯊꯣꯛꯄ ꯉꯝꯕꯁꯤꯁꯨ ꯅꯨꯡꯁꯤꯕꯅꯤ꯫ ꯃꯇꯝ ꯈꯔꯒꯤ ꯇꯨꯡꯗ ꯄ꯭ꯔꯀꯥꯁ ꯑꯃꯗꯤ ꯅꯨꯡꯁꯤꯒꯤ ꯃꯔꯛꯇ ꯑꯄꯥꯝ ꯅꯨꯡꯁꯤꯒꯤ ꯆꯥꯡ ꯋꯥꯡꯈꯠꯂꯛꯈꯤ꯫ ꯅꯨꯡꯁꯤ ꯃꯌꯨꯝ ꯊꯥꯗꯣꯛꯇꯨꯅ ꯑꯇꯣꯞꯄ ꯃꯐꯝꯗ ꯂꯩꯕ ꯇꯥꯈꯤ꯫ ꯃꯥꯒꯤ ꯃꯥꯃꯒꯤ ꯀ꯭ꯋꯥꯇꯔꯗ ꯃꯇꯝ ꯈꯔ ꯀꯣꯆꯤꯡ ꯇꯧꯕꯒꯤ ꯆꯠꯊꯣꯛ ꯆꯠꯁꯤꯟ ꯐꯔꯛ ꯇꯥꯏ ꯍꯥꯏꯗꯨꯅ ꯂꯥꯡꯖꯤꯡꯗ ꯂꯩꯕ ꯑꯥꯔꯃꯤ ꯀ꯭ꯋꯥꯇꯔꯗꯅꯤ꯫ ꯅꯨꯡꯁꯤ ꯃꯐꯝ ꯑꯁꯤꯗ ꯂꯩꯔꯒ ꯁ꯭ꯀꯨꯜ, ꯀꯣꯆꯤꯡ ꯂꯣꯏꯅ ꯆꯠꯂꯝꯃꯤ꯫ ꯅꯣꯡꯃ ꯄ꯭ꯔꯀꯥꯁꯀ ꯎꯅꯕ ꯑꯃꯗ ꯅꯨꯡꯁꯤꯒꯤ ꯃꯥꯏꯊꯣꯡꯗ ꯍꯩꯅꯗꯕ ꯃꯥꯟꯕ ꯑꯃ ꯎꯔꯝꯃꯤ꯫ ꯅꯨꯃꯤꯠꯇꯣ ꯃꯈꯣꯏ ꯑꯅꯤ ꯃꯔꯩ ꯈꯔꯁꯨ ꯇꯧꯅꯈꯤ꯫ ꯕꯖꯥꯔꯗ ꯎꯅꯕꯅꯤ꯫ ꯁꯨꯝ ꯌꯦꯠꯅꯔꯛꯄꯗꯒꯤ ꯃꯈꯣꯏ ꯑꯅꯤ ꯒꯥꯔꯤ ꯇꯣꯡꯂꯒ ꯄꯨꯟꯅ ꯂꯥꯛꯃꯤꯟꯅꯩ꯫ ꯋꯥꯒ ꯑꯃꯠꯇ ꯉꯥꯡꯅꯗꯦ꯫ ꯉꯥꯏꯍꯥꯛꯀꯤ ꯃꯇꯨꯡ ꯂꯥꯡꯖꯤꯡ ꯌꯧꯔꯦ꯫ ꯒꯥꯔꯤꯗꯒꯤ ꯀꯨꯝꯊꯔꯛꯑꯦ꯫ ꯅꯨꯡꯁꯤꯅ ꯑꯁꯨꯝꯅ ꯍꯥꯏꯔꯛꯑꯦ, "ꯁꯥꯎꯕ ꯐꯗ꯭ꯔꯤꯕꯣ? ꯑꯩ ꯆꯪꯂꯒꯦ ꯀ꯭ꯋꯥꯇꯔꯗ, ꯌꯥꯔꯕꯣ?" ꯄ꯭ꯔꯀꯥꯁ, "ꯌꯥꯝ ꯆꯪꯅꯤꯡꯂꯕ ꯅꯠꯇ꯭ꯔꯣ? ꯌꯥꯔꯦ, ꯆꯪꯈ꯭ꯔꯣ꯫ ꯑꯩꯗꯤ ꯁꯤꯗ ꯑꯗꯨꯝ ꯂꯦꯞꯍꯧꯔꯒꯦ꯫" ꯅꯨꯡꯁꯤꯅ, "ꯌꯥꯔꯦꯕ, ꯁꯥꯎꯕ ꯐꯔꯣꯕ꯫ ꯅꯪ ꯁꯤꯗ ꯂꯦꯞꯄꯒ ꯑꯩ ꯀꯃꯥꯏꯅ ꯆꯪꯈꯤꯗꯣꯏꯅꯣ?" ꯑꯁꯨꯝꯅ ꯋꯥꯔꯤ ꯁꯥꯟꯅꯔꯒ ꯇꯞꯅ ꯇꯞꯅ ꯆꯠꯂꯝꯃꯤ꯫ ꯑꯃꯅ ꯑꯃꯕꯨ ꯈꯝꯕꯟꯅꯕꯒꯤ ꯉꯥꯏꯍꯥꯛ ꯉꯥꯏꯍꯥꯛꯀꯤ ꯁꯥꯎꯅꯕꯅꯤ꯫ ꯁꯨꯝ ꯂꯥꯛꯄꯅ ꯑꯥꯔꯃꯤ ꯀ꯭ꯋꯥꯇꯔꯒꯤ ꯒꯦꯠ ꯃꯌꯥꯗ ꯌꯧꯁꯤꯜꯂꯛꯑꯦ꯫ ꯂꯝꯕꯤꯒꯤ ꯃꯇꯥꯏ ꯑꯃꯗ ꯃꯈꯣꯏ ꯑꯅꯤ ꯂꯦꯞꯃꯤꯟꯅꯔꯝꯃꯤ꯫ ꯅꯨꯡꯁꯤꯅ ꯍꯥꯏꯔꯛꯏ, "ꯉꯁꯤꯗꯤ ꯑꯩꯒꯤ ꯈꯨꯗꯥꯡꯁꯦ ꯅꯪ ꯀꯔꯤꯝꯇ ꯏꯔꯔꯣꯏꯗ꯭ꯔꯣ?" ꯁꯤ ꯍꯥꯏꯔꯒ ꯃꯈꯨꯠꯇꯣ ꯄꯤꯔꯝꯃꯤ ꯏꯀꯥꯏꯅ ꯄ꯭ꯔꯀꯥꯁꯇ꯫ ꯄ꯭ꯔꯀꯥꯁ ꯃꯥꯅ ꯆꯠꯄꯗ ꯍꯦꯛ ꯍꯦꯛ ꯄꯨꯕ ꯔꯦꯗ ꯄꯦꯟꯗꯣ ꯂꯧꯊꯣꯛꯑꯒ, "ꯅꯃꯤꯠ ꯎꯏꯁꯜꯂꯣ ꯑꯗꯨꯗꯤ" ꯍꯥꯏꯔꯒ ꯅꯨꯡꯁꯤꯒꯤ ꯈꯨꯗꯥꯡꯗ "ꯑꯥꯏ ꯂꯚ ꯌꯨ, ꯅꯨꯡꯁꯤ" ꯊꯥꯔꯝꯃꯤ꯫ ꯃꯇꯝꯗꯣ ꯅꯨꯡꯊꯤꯜꯒꯤ ꯄꯨꯡ 2 ꯇꯥꯒꯗꯧꯔꯦ꯫ ꯅꯨꯡꯁꯤꯅ, "ꯑꯗꯣ ꯑꯩ ꯆꯪꯂꯒꯦ, ꯄꯨꯡ 2ꯗ ꯒꯦꯠꯁꯦ ꯂꯣꯜꯂꯦ ꯍꯦꯛ ꯍꯦꯛ, ꯇꯥꯒꯗꯧꯔꯦ ꯄꯨꯡꯁꯦ꯫ ꯑꯩ ꯍꯣꯔꯦꯟ ꯑꯃꯨꯛ ꯀꯣꯆꯤꯡ ꯆꯠꯇꯣꯏꯅꯦ ꯆꯥꯛ ꯆꯥꯔꯒ꯫ ꯅꯪꯁꯨ ꯌꯨꯝꯗ ꯍꯜꯂꯣ, ꯑꯩꯁꯨ ꯆꯪꯈ꯭ꯔꯒꯦ꯫" "ꯍꯣꯏ, ꯆꯪꯈ꯭ꯔꯣ, ꯑꯩꯁꯨ ꯆꯠꯂꯒꯦꯀꯣ꯫" ꯁꯤ ꯍꯥꯏꯔꯝꯃꯒ ꯄ꯭ꯔꯀꯥꯁ ꯌꯨꯝꯗ ꯍꯜꯂꯛꯈꯤ꯫ ꯅꯣꯡꯃ ꯅꯨꯃꯤꯗꯥꯡ ꯊꯥꯕꯜꯁꯨ ꯌꯥꯝꯅ ꯐꯔꯝꯃꯤ꯫ ꯄ꯭ꯔꯀꯥꯁ ꯑꯃꯗꯤ ꯅꯨꯡꯁꯤ ꯃꯈꯣꯏ ꯑꯅꯤ ꯋꯥꯔꯤ ꯁꯥꯟꯅꯔꯝꯃꯤ꯫ ꯅꯨꯡꯁꯤꯅ, "ꯗꯥꯝꯆꯥ, ꯅꯪ ꯃꯄꯥꯟꯗ ꯂꯩꯕ꯭ꯔꯣ? ꯉꯁꯤꯒꯤ ꯊꯥꯕꯜꯁꯦ ꯐꯖꯩ ꯌꯥꯝꯅ, ꯌꯦꯡꯃꯤꯟꯅꯁꯤ ꯏꯕꯥꯅꯤ꯫ ꯊꯣꯛꯂꯛꯎ ꯃꯄꯥꯟꯗ꯫" ꯄ꯭ꯔꯀꯥꯁ, "ꯊꯣꯛꯂꯛꯀꯦ꯫" ꯄ꯭ꯔꯀꯥꯁ ꯐꯣꯟ ꯄꯥꯏꯔꯒ ꯃꯄꯥꯟꯗ ꯊꯣꯛꯂꯛꯄꯗꯗꯤ ꯊꯥꯕꯜꯗꯣ ꯑꯗꯨꯛꯀꯤ ꯃꯇꯤꯛ ꯐꯖꯔꯝꯃꯤ꯫ ꯊꯛꯇ ꯊꯣꯛꯂꯤꯕ ꯊꯥꯖꯗꯣ ꯌꯦꯡꯕꯒꯤ ꯄꯦꯟꯕ ꯅꯥꯏꯗ꯭ꯔꯦ꯫ ꯃꯔꯛꯁꯤꯗ ꯅꯨꯡꯁꯤ ꯋꯥꯔꯤ ꯑꯃꯨꯛ ꯃꯒꯨꯟ ꯍꯦꯟꯅ ꯍꯥꯞꯂꯤ꯫ ꯅꯨꯃꯤꯠ ꯑꯁꯤ ꯑꯇꯩ ꯅꯨꯃꯤꯠ ꯑꯃꯠꯇ ꯅꯠꯇꯦ, ꯃꯦꯔꯥꯒꯤ ꯄꯨꯔꯅꯤꯃꯥꯅꯤ꯫ ꯅꯨꯡꯁꯤꯅ, "ꯗꯥꯝꯆꯥ, ꯊꯥꯗꯨ ꯌꯦꯡꯉꯨꯅꯦ, ꯐꯖꯗ꯭ꯔꯥ?" ꯃꯥꯒꯤ ꯃꯅꯥꯛꯇ ꯀꯨꯐꯦꯠ ꯀꯥꯐꯦꯠ ꯊꯣꯛꯂꯤꯕ ꯊꯋꯥꯟꯃꯤꯆꯥꯛ ꯑꯅꯤꯁꯤꯁꯨ ꯅꯨꯡꯁꯤꯀꯣ꯫ ꯄ꯭ꯔꯀꯥꯁ, "ꯑꯩꯁꯨ ꯎꯏꯌꯦ ꯅꯨꯡꯁꯤ꯫ ꯑꯗꯣ ꯏꯕꯥꯅꯤ ꯍꯌꯦꯡꯋꯥꯏꯁꯨ ꯑꯁꯨꯝꯅ ꯃꯦꯔꯥꯒꯤ ꯄꯨꯔꯅꯤꯃꯥ ꯅꯠꯇ꯭ꯔꯁꯨ ꯊꯥꯕꯜ ꯐꯕ ꯅꯨꯃꯤꯠꯇ ꯐꯝꯃꯤꯟꯅꯔꯒ ꯊꯥ ꯊꯋꯥꯟꯃꯤꯆꯥꯛꯁꯦ ꯌꯦꯡꯃꯤꯟꯅꯁꯤꯀꯣ꯫" "ꯗꯥꯝꯆꯥ꯫" ꯅꯨꯡꯁꯤꯅ, "ꯑꯗꯣ ꯊꯋꯥꯟꯃꯤꯆꯥꯛ ꯑꯅꯤꯁꯦ ꯑꯃꯅ ꯑꯩꯅꯤ, ꯑꯗꯨꯒ ꯑꯃꯁꯤꯅ ꯗꯥꯝꯆꯥꯅꯤ ꯈꯜꯂꯒꯦ꯫ ꯌꯥꯝ ꯅꯨꯡꯁꯤꯕꯣ꯫ ꯑꯁꯨꯛ ꯐꯖꯈ꯭ꯔꯕ ꯅꯨꯡꯗꯣꯜ ꯊꯛꯀꯤ ꯊꯥꯖꯁꯦ ꯃꯨꯟꯅ ꯌꯦꯡꯂꯨꯔꯕꯗꯤ ꯃꯍꯤꯡ ꯀꯥꯏ ꯍꯥꯏꯅꯕ ꯂꯩꯕꯒꯨꯝ, ꯅꯨꯡꯁꯤꯅꯔꯤꯕ ꯀꯅꯥꯒꯤ ꯊꯃꯣꯏꯗꯁꯨ ꯑꯃꯛꯄ ꯑꯃ ꯍꯦꯛ ꯌꯥꯎꯔꯛꯄꯗ ꯅꯨꯡꯁꯤꯕꯒꯤ ꯃꯆꯨ ꯍꯣꯡꯈꯤꯗꯕ ꯅꯠꯇꯦ꯫ ꯅꯨꯃꯤꯠꯁꯤꯗꯒꯤ ꯍꯧꯔꯒ ꯃꯈꯣꯏ ꯑꯅꯤ ꯊꯥꯕꯜ ꯐꯕ ꯅꯨꯃꯤꯠ ꯈꯨꯗꯤꯡ ꯊꯥ ꯌꯦꯡꯃꯤꯟꯅꯩ꯫ ꯄ꯭ꯔꯀꯥꯁꯅ ꯅꯨꯡꯁꯤꯗ, "ꯅꯨꯡꯁꯤ, ꯃꯍꯧꯁꯥꯒꯤ ꯈꯨꯠꯁꯦꯝꯗ ꯑꯇꯤꯌꯥꯗ ꯊꯥꯖ ꯊꯋꯥꯟꯁꯤꯡꯁꯦ ꯊꯣꯛꯂꯕꯁꯨ, ꯀꯔꯤꯒꯨꯝꯕ ꯃꯇꯝꯗ ꯊꯥ ꯊꯋꯥꯟꯁꯤꯡꯁꯦ ꯎꯈꯤꯗꯕ ꯌꯥꯎꯔꯛꯄ ꯌꯥꯏ꯫ ꯑꯗꯨꯕꯨ ꯑꯩꯒꯤ ꯊꯃꯣꯏꯗ ꯊꯣꯛꯂꯤꯕ ꯅꯪꯒꯤ ꯅꯨꯡꯁꯤꯕꯒꯤ ꯂꯪꯂꯕ ꯊꯋꯥꯟꯃꯤꯆꯥꯛꯁꯤꯗꯤ ꯅꯣꯡꯃꯇꯁꯨ ꯃꯨꯠꯈꯤꯕ ꯂꯩꯇ꯭ꯔꯤ, ꯑꯀꯟꯕ ꯅꯣꯡꯂꯩ ꯀꯌꯥ ꯂꯥꯛꯂꯕꯁꯨ꯫" ꯅꯨꯡꯁꯤꯅ, "ꯗꯥꯝꯆꯥ, ꯅꯪꯅ ꯑꯩꯕꯨ ꯑꯁꯨꯛꯀꯤ ꯃꯇꯤꯛ ꯅꯨꯡꯁꯤꯕꯤꯔꯝꯒꯅꯤ ꯑꯩ ꯊꯥꯖꯔꯨꯗꯦ꯫ ꯅꯪꯒꯤ ꯊꯃꯣꯏ ꯑꯩ ꯃꯁꯛ ꯈꯪꯉꯦ꯫ ꯑꯩꯕꯨ ꯄꯨꯟꯁꯤꯒꯤ ꯊꯥꯗꯣꯛꯄꯤꯒꯅꯨꯀꯣ꯫" ꯃꯈꯣꯏ ꯑꯅꯤꯁꯦ ꯑꯁꯨꯝꯅ ꯋꯥꯔꯤ ꯁꯥꯟꯅꯔꯝꯕꯗꯒꯤ ꯄꯨꯛꯅꯤꯡ ꯅꯨꯡꯁꯤꯕ ꯍꯦꯟꯃꯟꯈꯤꯕꯅ ꯄꯨꯟꯅ ꯀꯞꯃꯤꯟꯅꯈ꯭ꯔꯦ꯫ ꯑꯋꯥꯕꯒꯤ ꯄꯤꯔꯥꯡ ꯅꯠꯇꯦ, ꯀꯥꯏꯅꯒꯗ꯭ꯔꯥ ꯇꯨꯡꯗ ꯃꯁꯤꯒꯤꯗꯃꯛ ꯋꯥꯔꯒ ꯀꯞꯄꯒꯤ ꯄꯤꯔꯥꯡꯅꯤ꯫ ꯅꯨꯃꯤꯠꯇꯣ ꯑꯁꯨꯝꯅ ꯍꯧꯈ꯭ꯔꯦ꯫ ꯑꯦꯛꯖꯥꯝ ꯃꯇꯝ ꯌꯧꯔꯛꯑꯦ꯫ ꯃꯈꯣꯏ ꯑꯅꯤꯃꯛ 12 ꯁ꯭ꯇꯦꯟꯗꯔꯒꯤ ꯀꯥꯎꯟꯁꯤꯜꯒꯤ ꯑꯦꯛꯖꯥꯝ ꯊꯥꯒꯗꯧꯔꯦ꯫ ꯑꯗꯨꯅ ꯐꯣꯟ ꯄꯥꯛꯅ ꯄꯥꯏꯅꯗ꯭ꯔꯦ꯫ ꯋꯥꯔꯤ ꯁꯥꯟꯅꯕꯁꯨ ꯈꯔ ꯍꯜꯂꯦ꯫ ꯌꯥꯝꯅ ꯅꯛꯅꯔꯝꯕ ꯃꯔꯤꯗꯣ ꯈꯔ ꯈꯔ ꯂꯥꯞꯊꯣꯔꯛꯄꯒꯤ ꯃꯃꯤ ꯇꯥꯔꯛꯏ꯫ ꯅꯨꯡꯁꯤꯒꯤ ꯊꯃꯣꯏ ꯃꯇꯝ ꯈꯔꯒꯤ ꯇꯨꯡꯗ ꯑꯍꯣꯡꯕ ꯈꯔ ꯂꯥꯛꯏ꯫ ꯄ꯭ꯔꯀꯥꯁꯀꯤ ꯃꯐꯝꯗ ꯃꯥꯅ ꯑꯣꯏꯗꯕ ꯑꯃꯗꯤ ꯇꯧꯔꯝꯃꯤ꯫ ꯑꯁꯨꯛ ꯀꯨꯏꯕꯁꯦ ꯃꯥꯅ ꯌꯨꯝꯗ ꯂꯩꯔꯤꯉꯩꯗꯒꯤ ꯃꯥꯒꯤ ꯁ꯭ꯀꯨꯜ ꯚꯦꯟ ꯊꯧꯔꯤꯕ ꯅꯨꯄꯥꯗꯣ ꯑꯗꯨꯒ ꯍꯥꯟꯅ ꯃꯔꯤ ꯂꯩꯅꯕ ꯖꯥꯠꯅꯤ꯫ ꯅꯨꯡꯁꯤꯅ ꯃꯥꯒꯤ ꯑꯄꯣꯛꯄ ꯃꯄꯥꯒꯤ ꯃꯅꯥꯛꯇ ꯊꯥꯒꯤ ꯆꯥꯛꯊꯥꯛ ꯂꯧꯕ ꯆꯠꯄꯗꯨꯁꯨ ꯅꯨꯄꯥ ꯑꯁꯤꯒ ꯂꯣꯏꯅꯅ ꯆꯠꯃꯤꯟꯅꯔꯝꯃꯤ꯫ ꯀꯔꯤꯕꯨ ꯊꯣꯛꯑꯒꯗꯕ? ꯌꯦꯡꯃꯤꯟꯅꯁꯤ ꯃꯌꯥꯝ ꯑꯃꯨꯛ꯫